ꯑꯏꯕ ꯆꯩꯔꯣꯜꯁꯨ ꯊꯥꯔꯒ ꯂꯩꯈ꯭ꯔꯕ, ꯃꯔꯨꯑꯣꯏꯅ ꯑꯩꯈꯣꯏ ꯁꯤꯒꯤ ꯕꯦꯡꯒꯨꯜ ꯂꯧꯀꯣꯛ ꯇꯨ ꯃꯥꯏꯕꯝ ꯇꯥꯕ ꯑꯩꯈꯣꯏꯒꯤ ꯚꯦꯂꯤ ꯕ꯭ꯔꯤꯖ ꯍꯥꯏꯇꯥꯔꯦ, ꯁꯤꯗ ꯂꯩꯔꯤꯕ ꯁꯤꯒꯤ ꯗ꯭ꯔꯣꯌꯤꯡꯁꯤꯗ ꯎꯔꯤꯕ ꯄꯣꯠꯁꯦ, ꯁꯤꯒꯤ ꯗ꯭ꯔꯣꯌꯤꯡꯁꯤꯗ ꯎꯔꯤꯕ ꯄꯣꯠꯁꯦ, ꯁꯤꯒꯤꯁꯦ ꯑꯩꯈꯣꯏꯒꯤ ꯃꯥꯒꯤ ꯀꯩꯅꯣꯗ ꯋꯥꯔꯛ ꯑꯣꯔꯗꯔꯗ ꯄꯤꯔꯤꯁꯦ ꯁꯦꯛꯃꯥꯏꯖꯤꯟ ꯇꯨ ꯃꯥꯏꯕꯝ ꯑꯦꯠ 12.50 ꯀꯤꯂꯣꯃꯤꯇꯔ ꯍꯥꯏꯕ, ꯑꯩꯈꯣꯏ 50 km ꯍꯥꯏꯁꯤꯀꯣ, ꯁꯤꯒꯤ ꯄꯣꯠꯁꯦ ꯄꯤꯔꯤ꯫ ꯁꯤ ꯍꯥꯏꯔꯤꯕ ꯊꯣꯡ ꯑꯁꯦ ꯑꯊꯨꯕ ꯃꯇꯝꯗ ꯁꯥꯕ ꯂꯣꯏꯁꯤꯟꯕꯤꯌꯨ ꯍꯥꯏꯅ ꯉꯁꯤꯗꯒꯤ ꯃꯇꯝ ꯀꯌꯥꯒꯤ ꯃꯃꯥꯡꯗꯒꯤ ꯍꯥꯏꯇꯥꯔꯦ, ꯖꯣꯏꯟ ꯌꯨꯠ ꯗꯤꯕꯂꯞꯃꯦꯟ ꯀꯃꯤꯇꯤ ꯑꯃꯗꯤ ꯂꯩꯀꯥꯏ ꯑꯁꯤꯒꯤ, ꯑꯗꯨꯒ ꯕꯦꯡꯒꯨꯜ ꯃꯃꯥꯡꯒꯤ ꯗꯤꯕꯂꯞꯃꯦꯟ ꯑꯦꯁꯣꯁꯤꯌꯦꯁꯟꯒꯤ ꯃꯤꯌꯥꯝꯒꯤ ꯑꯣꯏꯕ ꯗꯤꯃꯥꯟꯅꯦꯅ ꯇꯧꯔ ꯂꯥꯛꯏꯁꯦ꯫ ꯍꯥꯏꯔꯤꯕ ꯊꯣꯡ ꯑꯁꯤ ꯂꯣꯏꯁꯤꯟꯕꯤꯅꯕꯒꯤꯗꯃꯛꯇ ꯃꯔꯤ ꯂꯩꯅꯕ ꯗꯤꯄꯥꯔꯠꯃꯦꯟꯁꯤꯡꯗ ꯑꯩꯈꯣꯏꯅ ꯄꯥꯎ ꯊꯥꯔꯒ ꯍꯧꯈꯤꯕ ꯇꯥꯡ 10, ꯊꯥ 4, 2025ꯇ ꯑꯩꯈꯣꯏꯒꯤ BYDA ꯍꯥꯏꯗꯤ ꯕꯦꯡꯒꯨꯜ ꯌꯨꯠ ꯗꯤꯕꯂꯞꯃꯦꯟ ꯑꯦꯁꯣꯁꯤꯌꯦꯁꯟꯒꯤ ꯑꯣꯐꯤꯁꯇ ꯕꯥꯏꯗꯥꯒꯤ ꯃꯤꯍꯨꯠꯁꯤꯡ ꯑꯃꯗꯤ ꯕꯦꯡꯒꯨꯜ ꯃꯃꯥꯡ ꯌꯨꯠ ꯗꯤꯕꯂꯞꯃꯦꯟ ꯑꯦꯁꯣꯁꯤꯌꯦꯁꯟꯒꯤ ꯃꯤꯍꯨꯠꯁꯤꯡ ꯑꯃꯗꯤ ꯋꯥꯔꯗ ꯅꯝꯕꯔ 11ꯒꯤ ꯀꯥꯎꯟꯁꯤꯂꯔ ꯃꯁꯥ ꯌꯥꯎꯅ ꯗꯤꯄꯥꯔꯠꯃꯦꯟꯒꯤ EE ꯍꯥꯏꯇꯥꯔꯦ, ꯃꯤꯡ ꯑꯣꯏꯅ ꯄꯟꯖꯔꯕꯗ TH ꯒꯅꯦꯁꯣꯔꯤ ꯃꯁꯥ ꯌꯥꯎꯅ ꯑꯃꯗꯤ L Amos ꯄꯥꯃꯩ, L Amos ꯄꯥꯃꯩ ꯍꯥꯏꯗꯤ ꯑꯩꯈꯣꯏꯒꯤ ꯁꯕ ꯀꯣꯟꯇ꯭ꯔꯦꯛꯇꯔꯅꯦ ꯍꯥꯏꯖꯔꯛꯄ ꯃꯁꯥꯅ, ꯑꯗꯨꯒ ꯁꯕ ꯀꯣꯟꯇ꯭ꯔꯦꯛꯇꯔ L ꯏꯅꯥꯎꯆꯥ ꯌꯥꯎꯅ JYDC ꯑꯃꯗꯤ ꯂꯩꯔꯤꯕ ꯂꯩꯀꯥꯏꯒꯤ ꯀ꯭ꯂꯕ ꯑꯃꯗꯤ ꯑꯍꯜ ꯂꯃꯟ ꯃꯌꯥꯝꯒꯤ ꯃꯤꯍꯨꯠꯁꯤꯡꯒ ꯌꯥꯎꯔꯒ ꯑꯩꯈꯣꯏ ꯃꯤꯐꯝ ꯑꯃ ꯀꯨꯞꯅ ꯈꯟꯅ ꯅꯩꯅꯔꯒ ꯐꯝꯃꯦꯕ꯫ ꯍꯥꯏꯔꯤꯕ ꯃꯤꯐꯝꯁꯤꯗ ꯐꯝꯃꯤꯕ, ꯃꯤꯐꯝꯗ ꯐꯝꯃꯒ ꯌꯥꯅꯔꯒ ꯏꯅꯈꯤꯕ ꯋꯥꯔꯣꯜꯁꯦ ꯁꯤꯗ ꯂꯩꯖꯔꯦ꯫ ꯍꯥꯏꯔꯤꯕ ꯚꯦꯂꯤ ꯕ꯭ꯔꯤꯖꯁꯦ ꯍꯥꯏꯗꯤ ꯐꯝꯃꯤꯁꯤꯅ ꯑꯩꯈꯣꯏꯒꯤ ꯇꯥꯡ 10, ꯊꯥ 4, 2025ꯇ ꯐꯝꯕ, ꯑꯗꯨꯒ ꯃꯦ ꯊꯥꯗ ꯍꯥꯏꯇꯥꯔꯦ, ꯂꯥꯛꯂꯤꯕ ꯇꯥꯡ 30, ꯃꯦꯒꯤ ꯇꯥꯡ 30, 2025ꯇ ꯚꯦꯂꯤ ꯕ꯭ꯔꯤꯖ ꯑꯁꯦ ꯀꯟꯁꯇ꯭ꯔꯛꯁꯟ ꯄꯨꯝꯂꯣꯏ ꯂꯣꯏꯁꯤꯟꯒꯅꯤ ꯍꯥꯏꯅ ꯗꯤꯄꯥꯔꯠꯃꯦꯟꯒꯤ EE ꯒꯅꯦꯁꯣꯔꯤ ꯃꯁꯥ ꯌꯥꯎꯅ ꯗꯤꯄꯥꯔꯠꯃꯦꯟꯒꯤ SOꯁꯤꯡ, ꯗꯤꯄꯥꯔꯠꯃꯦꯟꯒꯤ ꯁ꯭ꯇꯥꯐ ꯈꯔ ꯌꯥꯎꯔꯀꯥꯟꯗ ꯐꯝꯃꯀꯥꯟꯗ ꯌꯥꯅꯈ꯭ꯔꯦ꯫ ꯃꯗꯨꯒꯤ ꯃꯇꯨꯡꯗꯒꯤ ꯑꯩꯈꯣꯏꯅ ꯊꯕꯛ ꯇꯧꯕꯤꯔꯛꯀꯗ꯭ꯔꯥ ꯍꯥꯏꯅ ꯄ꯭ꯔꯖꯥ ꯃꯤꯌꯥꯝꯅ ꯑꯃꯗꯤ JYDCꯅ ꯂꯩꯔꯤꯕ ꯂꯣꯀꯦꯜꯒꯤ ꯀ꯭ꯂꯕ ꯃꯌꯥꯝꯁꯤꯡꯁꯤꯅ ꯑꯁꯥ ꯇꯧꯔꯒ ꯂꯥꯛꯈꯤ꯫ ꯍꯥꯏꯔꯤꯕ ꯄꯣꯠꯁꯤ ꯊꯕꯛ ꯇꯧꯕꯤꯕꯒꯤ ꯃꯍꯨꯠꯇ ꯍꯥꯟꯅꯒꯤ ꯂꯩꯔꯤꯕ ꯐꯤꯕꯝꯁꯤꯒꯤ ꯑꯍꯣꯡꯕ ꯑꯃ ꯐꯥꯎꯕ ꯂꯥꯛꯈꯤꯗ꯭ꯔꯦ꯫ ꯃꯗꯨ ꯂꯥꯛꯇꯕꯗꯒꯤ ꯍꯥꯏꯗꯤ ꯑꯃꯨꯛꯀ ꯑꯩ ꯏꯁꯥꯅ ꯍꯥꯏꯇꯥꯔꯦ, ꯗꯤꯄꯥꯔꯠꯃꯦꯟꯗ ꯍꯥꯏꯔꯤꯕ ꯚꯦꯂꯤ ꯕ꯭ꯔꯤꯖ ꯑꯁꯤꯒꯤ ꯗꯤꯄꯥꯔꯠꯃꯦꯟꯗꯒꯤ ꯄꯩꯁꯥ ꯀꯌꯥꯝ ꯀꯥꯏꯊꯣꯛꯈ꯭ꯔꯦ, ꯑꯗꯨꯒ ꯄꯩꯁꯥ ꯀꯌꯥꯝ ꯂꯩꯔꯤ, ꯑꯗꯨꯒ ꯄ꯭ꯔꯣꯒ꯭ꯔꯦꯁꯅ ꯀꯗꯥꯏꯐꯥꯎ ꯂꯩꯈ꯭ꯔꯦ ꯍꯥꯏꯕꯁꯤ ꯗꯤꯄꯥꯔꯠꯃꯦꯟꯗ ꯀꯩ ꯂꯩꯔꯤꯒꯦ ꯍꯥꯏꯅ ꯑꯩ ꯏꯁꯥꯒꯤ ꯁꯥꯏꯠꯇꯒꯤ RTI ꯑꯃ ꯑꯩꯈꯣꯏꯅ ꯊꯥꯖꯩ꯫ ꯍꯥꯏꯔꯤꯕ RTIꯗꯨꯒꯤ ꯃꯇꯨꯡ ꯏꯟꯅ, RTIꯒꯤ ꯔꯤꯖꯟꯗꯗꯤ ꯉꯁꯥꯏꯒꯤ ꯃꯐꯝ ꯑꯁꯤꯗ ꯑꯩꯈꯣꯏꯒꯤ ꯂꯥꯛꯄ ꯑꯦꯃꯥꯎꯟꯁꯦ ꯁꯤꯗ ꯂꯩꯖꯔꯦ꯫ ꯑꯩꯈꯣꯏꯒꯤ ꯇꯣꯇꯦꯜ ꯑꯦꯃꯥꯎꯟꯁꯦ 33 ꯀ꯭ꯔꯣꯔ 53 ꯂꯥꯛꯁ ꯁꯝꯊꯤꯡ ꯈꯔ ꯂꯥꯛꯑꯦ꯫ ꯑꯗꯣ ꯍꯥꯏꯔꯤꯁꯤꯗꯒꯤ ꯂꯧꯊꯣꯛꯈꯤꯕ ꯄꯩꯁꯥꯁꯤꯅ ꯀꯔꯣꯔ 2ꯒ ꯂꯥꯈ 56ꯀ ꯁꯝꯊꯤꯡ ꯈꯔ ꯂꯧꯊꯣꯛꯈ꯭ꯔꯦ ꯄꯩꯁꯥꯁꯦ꯫ ꯂꯩꯍꯧꯔꯤꯕ ꯔꯤꯃꯦꯅꯤꯡ ꯄꯩꯁꯥꯁꯤꯒ ꯂꯧꯊꯣꯛꯈ꯭ꯔꯤꯕ ꯄꯩꯁꯥꯁꯤꯒ ꯊꯕꯛ ꯃꯐꯝꯗ ꯂꯩꯍꯧꯔꯤꯕ ꯄ꯭ꯔꯣꯒ꯭ꯔꯦꯁꯁꯤꯒ ꯌꯦꯡꯕ ꯀꯥꯟꯗꯗꯤ ꯀꯔꯤꯝꯇ ꯃꯃꯤ ꯇꯥꯗ꯭ꯔꯦ ꯍꯥꯏꯇꯥꯔꯦ ꯂꯩꯔꯤꯕ ꯄꯣꯠꯁꯦ꯫ ꯍꯥꯏꯔꯤꯁꯤꯒꯤ ꯃꯇꯥꯡꯗ ꯑꯩꯈꯣꯏꯅ ꯗꯤꯄꯥꯔꯠꯃꯦꯟꯠꯀꯤ ꯉꯁꯥꯏꯒꯤ ꯆꯦ ꯏꯅꯕꯗ ꯌꯥꯎꯕꯤꯈꯤꯕ ꯑꯩꯈꯣꯏꯒꯤ ꯃꯦꯗꯥꯝ E ꯒꯅꯦꯁꯣꯔꯤ ꯃꯁꯥꯁꯦ, ꯁꯤꯒꯤꯁꯤꯗꯩꯗ ꯑꯩꯈꯣꯏꯅ ꯑꯃꯨꯛꯀ ꯍꯜꯂꯒ ꯎꯅꯕ ꯆꯠꯆꯕ ꯃꯇꯝꯗ, ꯋꯥꯔꯤ ꯁꯥꯟꯅꯕ ꯃꯇꯝꯗ ꯌꯥꯝ ꯊꯨꯅ ꯂꯣꯏꯁꯤꯟꯅꯕ ꯍꯣꯠꯅꯔꯒꯦ, ꯑꯩꯈꯣꯏ ꯑꯊꯨꯕ ꯃꯇꯝꯗ ꯂꯣꯏꯁꯤꯜꯂꯅꯤ, ꯑꯩꯈꯣꯏ ꯃꯊꯪ ꯃꯊꯪ ꯄꯥꯎ ꯄꯤꯅꯔꯤꯑꯅ ꯍꯥꯏꯔꯒ ꯑꯗꯨꯃꯥꯏꯅ ꯁꯨꯝ ꯂꯩꯔꯛꯈꯤ꯫ ꯂꯩꯔꯛꯄꯗꯒꯤ ꯂꯣꯏꯁꯤꯜꯂꯛꯇꯕꯗꯒꯤ ꯍꯥꯏꯇꯥꯔꯦ, ꯊꯕꯛꯁꯤ ꯑꯩꯈꯣꯏꯒꯤ ꯍꯧꯕꯒꯤ ꯃꯃꯤ ꯑꯃ ꯐꯥꯎꯕ ꯇꯥꯔꯛꯇꯕꯗꯒꯤ ꯀꯩꯅꯣꯗ ꯑꯩꯈꯣꯏꯅ ꯚꯤꯖꯤꯂꯦꯟꯁ ꯗꯤꯄꯥꯔꯠꯃꯦꯟꯇ ꯆꯦ ꯑꯃ ꯑꯃꯨꯛꯀ ꯀꯦꯁ ꯑꯃ ꯏꯁꯥ ꯁꯦꯁꯟ ꯑꯆꯧꯕ JYDC president ꯏꯁꯥꯅ ꯀꯦꯁ ꯑꯃ ꯑꯩꯈꯣꯏꯒꯤ ꯚꯤꯖꯤꯂꯦꯟꯁ ꯗꯤꯄꯥꯔꯠꯃꯦꯟꯇ ꯊꯥꯖꯩꯌꯦꯕ꯫ ꯍꯥꯏꯔꯤꯕ ꯆꯦꯗꯨ ꯁꯤꯗ ꯂꯩꯈ꯭ꯔꯦ꯫ ꯁꯦ, ꯚꯤꯖꯤꯂꯦꯟꯁ ꯗꯤꯄꯥꯔꯠꯃꯦꯟꯇ ꯍꯧꯈꯤꯕ ꯇꯥꯡ 25, ꯊꯥ 9, 2025ꯇ ꯑꯩꯈꯣꯏꯒꯤ Superintendent of Police Vigilance Anti Corruption ꯂꯝꯐꯦꯜꯄꯥꯠ ꯑꯣꯐꯤꯁꯇ ꯑꯩ ꯆꯦꯁꯤ ꯊꯥꯖꯩ꯫ ꯍꯥꯏꯔꯤꯁꯤꯗꯁꯨ ꯑꯩꯅ ꯑꯣꯐꯤꯁꯇ ꯃꯇꯝꯗꯨꯒꯤ ꯀꯦꯁꯁꯤꯒꯤ ꯍꯥꯏꯇꯥꯔꯦ, ꯁꯤꯒꯤ ꯑꯩꯅ ꯊꯥꯔꯤꯕ ꯀꯦꯁꯁꯤꯒꯤ IOꯗꯨꯗ ꯀꯌꯥꯔꯛ ꯍꯟꯅ ꯆꯠꯂꯒ ꯎꯅꯅ ꯋꯥꯔꯤ ꯋꯥꯇꯥꯏ ꯁꯥꯟꯅꯕ ꯃꯇꯝꯗ ꯑꯩꯈꯣꯏꯅ ꯇꯧꯔꯤ, ꯊꯤꯒꯠꯂꯤ, ꯗꯤꯄꯥꯔꯠꯃꯦꯟꯒꯤ ꯄ꯭ꯔꯣꯁꯦꯁ ꯑꯗꯨꯝ ꯀꯩꯅꯣ ꯇꯧꯔꯤ ꯍꯥꯏꯅ ꯑꯗꯨꯝ ꯑꯂꯦ ꯆꯠꯂꯦ, ꯑꯂꯦ ꯆꯠꯂꯦ ꯁꯨꯝ ꯇꯧꯔ ꯂꯩꯕ ꯍꯥꯏꯇꯥꯔꯦ꯫ ꯊꯕꯛꯅ ꯑꯃꯐꯥꯎꯕ ꯄ꯭ꯔꯣꯒ꯭ꯔꯦꯁ ꯂꯩꯇꯕ꯫ ꯑꯗꯨꯒꯤ ꯃꯈꯥ ꯇꯥꯔꯛꯄꯗꯒꯤ ꯂꯥꯏꯕꯛ ꯊꯤꯕꯗꯒꯤ ꯂꯝꯗꯝꯁꯤꯗ ꯑꯩꯈꯣꯏꯒꯤ ꯏꯔꯥꯡꯅ ꯃꯔꯝ ꯑꯣꯏꯔꯀꯥꯟꯗ ꯃꯊꯪ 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 ꯂꯩꯕꯥꯛꯀꯤ ꯏꯔꯥꯡ ꯃꯌꯥꯝ ꯑꯃ ꯂꯥꯛꯈꯤꯕꯗꯒꯤ ꯃꯅꯤꯄꯨꯔꯒꯤ ꯂꯩꯉꯥꯛꯁꯤ ꯑꯩꯈꯣꯏ ꯀꯥꯏꯈ꯭ꯔꯕ ꯃꯇꯨꯡ ꯍꯥꯏꯇꯥꯔꯦ, PR government ꯂꯥꯛꯑ ꯃꯇꯨꯡꯗꯁꯨ ꯃꯇꯝꯗꯨꯒꯤ ꯃꯅꯤꯄꯨꯔꯒꯤ ꯑꯩꯈꯣꯏ ꯒꯕꯔꯅꯔꯗ ꯑꯩꯈꯣꯏꯅ JYDCꯒꯤ ꯁꯥꯏꯠꯇꯒꯤ ꯑꯏꯕ ꯆꯦꯔꯣꯜ ꯑꯃ ꯊꯥꯖꯈꯤ꯫ ꯁꯤꯗ ꯂꯩꯔꯦ꯫ ꯒꯕꯔꯅꯔꯗ ꯑꯏꯕ ꯆꯦꯔꯣꯜ ꯑꯃ ꯊꯥꯖꯈꯤ꯫ ꯍꯥꯏꯔꯤꯕ ꯊꯥꯔꯤꯕ ꯇꯥꯔꯤꯛꯁꯤꯅ ꯇꯥꯡ 6, ꯊꯥ 1, 2026ꯇ ꯃꯅꯤꯄꯨꯔꯒꯤ ꯒꯕꯔꯅꯔꯗ ꯑꯩꯈꯣꯏꯅ ꯆꯦꯁꯦ ꯑꯃꯨꯛ ꯊꯥꯖꯤꯜꯂꯦꯕ꯫ ꯍꯥꯏꯔꯤꯕ ꯊꯣꯡꯁꯦ ꯑꯊꯨꯕ ꯃꯇꯝꯗ ꯂꯣꯏꯁꯤꯟꯕꯤꯌꯨ, ꯑꯗꯨꯒ ꯊꯣꯡꯒꯤ ꯂꯩꯔꯤꯕ ꯄꯩꯁꯥꯁꯦ ꯑꯄꯨꯟꯕ ꯂꯥꯛꯄ ꯀꯔꯣꯔ 3ꯒ ꯂꯥꯈ ꯁꯝꯊꯤꯡ ꯈꯔꯁꯤꯗꯒꯤ ꯀꯔꯣꯔ 2.5 ꯍꯦꯟꯅ ꯂꯧꯊꯣꯛꯈ꯭ꯔꯦ꯫ ꯍꯥꯏꯔꯤꯕ ꯄꯣꯠꯁꯤ ꯑꯊꯨꯕꯗ ꯂꯣꯏꯁꯤꯟꯕꯤꯅꯕ ꯃꯅꯤꯄꯨꯔꯒꯤ ꯑꯣꯅꯔꯦꯕꯜ ꯒꯕꯔꯅꯔꯅ ꯃꯤꯠꯌꯦꯡ ꯆꯪꯕꯤꯌꯨ ꯍꯥꯏꯅ ꯑꯩꯈꯣꯏꯅ ꯆꯦ ꯊꯥꯖꯩ꯫ ꯍꯥꯏꯔꯤꯕ ꯄꯣꯠꯇꯨꯁꯨ ꯒꯕꯔꯅꯔꯗꯒꯤ ꯃꯊꯪ ꯃꯊꯪ ꯑꯩꯈꯣꯏꯒꯤ ꯀꯃꯤꯁꯅꯔ RD/PRꯗ ꯑꯃꯨꯛ ꯆꯦ ꯏꯊꯔꯦ, ꯑꯗꯒꯤ ꯖꯣꯏꯟꯠ ꯁꯦꯀ꯭ꯔꯦꯇꯔꯤꯗ ꯑꯃꯨꯛ ꯏꯊꯔꯦ꯫ ꯁꯤꯗ ꯂꯩꯔꯦ ꯍꯥꯏꯅ ꯑꯗꯨꯝ ꯑꯩꯈꯣꯏꯅ JYDCꯒꯤ ꯃꯥꯏꯀꯩꯗꯒꯤ ꯊꯤꯒꯠꯆꯔꯨꯕ ꯍꯥꯏꯇꯥꯔꯦ ꯗꯤꯄꯥꯔꯠꯃꯦꯟ꯫ ꯁꯤꯗꯁꯨ ꯊꯕꯛ ꯇꯧꯔꯅꯤ, ꯇꯧꯔꯅꯤ ꯑꯃꯨꯛ ꯍꯥꯏ, ꯊꯕꯛꯀꯤ ꯄ꯭ꯔꯣꯒ꯭ꯔꯦꯁꯅ ꯑꯃꯐꯥꯎ ꯎꯗ꯭ꯔꯦ꯫ ꯂꯥꯁꯠꯂꯤ ꯍꯟꯗꯛ ꯑꯃꯨꯛꯀ ꯏꯀꯨꯏ ꯀꯨꯏꯗꯅ ꯑꯩꯈꯣꯏꯅ ꯑꯅꯧꯕ ꯃꯅꯤꯄꯨꯔꯒꯤ ꯄꯣꯄꯨꯂꯔ ꯒꯚꯔꯟꯃꯦꯟꯠ ꯍꯥꯏꯇꯥꯔꯦ, ꯑꯩꯈꯣꯏ ꯄꯣꯄꯨꯂꯔ ꯒꯚꯔꯟꯃꯦꯟꯠꯁꯤ ꯂꯥꯛꯄꯗꯒꯤ ꯃꯅꯤꯄꯨꯔꯒꯤ ꯃꯤꯡ ꯑꯣꯏꯅ ꯍꯟꯒꯠꯆꯔꯝꯕꯗ ꯍꯧꯖꯤꯛ ꯍꯧꯖꯤꯛ ꯃꯅꯤꯄꯨꯔ ꯆꯤꯐ ꯃꯤꯅꯤꯁꯇꯔ ꯄꯥꯏꯔꯤꯕ ꯑꯣꯅꯔꯦꯕꯜ ꯆꯤꯐ ꯃꯤꯅꯤꯁꯇꯔ ꯋꯥꯏ ꯈꯦꯝꯆꯥꯟ ꯃꯁꯥꯃꯛꯇ JYDCꯒꯤ ꯁꯥꯏꯠꯇꯒꯤ ꯍꯧꯈꯤꯕ ꯇꯥꯡ 19 ꯊꯥ 5, 2026ꯇ ꯑꯩꯈꯣꯏ ꯊꯣꯡꯁꯦ ꯑꯊꯨꯕꯗ ꯂꯣꯏꯁꯤꯟꯕꯤꯅꯕ ꯍꯥꯏꯅ ꯁꯤꯒꯤꯁꯦ ꯑꯦꯄ꯭ꯂꯤꯀꯦꯁꯟꯁꯦ ꯑꯃꯨꯛ ꯄꯤꯁꯟꯖꯔꯦ꯫ ꯑꯗꯣ ꯍꯧꯖꯤꯛ ꯐꯥꯎꯕꯗꯁꯨ ꯍꯥꯏꯔꯤꯕ ꯊꯣꯡꯁꯤꯒꯤ ꯇꯥꯡ 19ꯗ ꯄꯤꯁꯟꯈ꯭ꯔꯦ, ꯉꯁꯤ ꯇꯥꯡ 31ꯅꯤ꯫ ꯁꯤ ꯐꯥꯎꯕꯗ ꯀꯔꯤꯒꯨꯝꯕ ꯑꯃꯐꯥꯎꯕ ꯔꯦꯁꯄꯣꯟꯁ ꯂꯥꯛꯇꯦ꯫ ꯔꯦꯁꯄꯣꯟꯁ ꯂꯥꯛꯇꯕꯁꯤꯅ ꯃꯔꯝ ꯑꯣꯏꯔꯀꯥꯟꯗ ꯄ꯭ꯔꯖꯥ ꯃꯤꯌꯥꯝꯅ JYDC ꯑꯃꯗꯤ ꯃꯁꯤꯒ ꯊꯧ ꯄꯨꯟꯅ ꯇꯧꯃꯤꯟꯅꯔꯤꯕ ꯕꯦꯡꯒꯨꯜ ꯃꯃꯥꯡ ꯌꯨꯊ ꯗꯤꯕꯂꯞꯃꯦꯟ ꯑꯦꯁꯣꯁꯤꯌꯦꯁꯟ ꯑꯃꯗꯤ ꯂꯣꯀꯦꯜ ꯀꯥꯎꯟꯁꯤꯂꯔꯁꯤꯡ, ꯂꯣꯀꯦꯜ ꯂꯤꯗꯔꯁꯤꯡ ꯂꯩꯔꯤꯕ ꯃꯌꯥꯝꯁꯤꯡꯁꯤꯗꯗꯤ ꯊꯣꯡꯁꯤ ꯀꯔꯝꯍꯥꯏꯅ ꯇꯧꯕꯅꯣ, ꯊꯣꯡꯁꯤ ꯀꯔꯝꯍꯥꯏꯅ ꯇꯧꯕꯅꯣ ꯍꯥꯏꯕ ꯄꯕ꯭ꯂꯤꯛꯀꯤ ꯗꯤꯃꯥꯟ ꯃꯌꯥꯝꯁꯤꯅ ꯑꯩꯈꯣꯏꯗ ꯄꯥꯎꯈꯨꯝ ꯄꯤꯐꯝ ꯈꯪꯗ꯭ꯔꯦ꯫ ꯄ꯭ꯔꯖꯥ ꯃꯤꯌꯥꯝ, ꯈꯣꯏꯁꯥꯎꯅꯔꯕ ꯄ꯭ꯔꯖꯥ ꯃꯤꯌꯥꯝꯅ ꯍꯧꯖꯤꯛꯁꯦ ꯍꯥꯏꯔꯤꯁꯦ, ꯊꯣꯡ ꯑꯁꯤ ꯃꯣꯏꯅ ꯑꯁꯨꯃꯥꯏꯅ ꯇꯧꯔꯒ ꯂꯣꯏꯁꯤꯜꯂꯣꯏꯗꯕ ꯑꯣꯏꯕ ꯇꯥꯔꯒꯗꯤ ꯗꯤꯄꯥꯔꯠꯃꯦꯟꯅꯁꯨ ꯊꯧꯋꯥ ꯁꯥꯔꯣꯏꯗꯕ, ꯒꯚꯔꯟꯃꯦꯟꯅꯁꯨ ꯊꯧꯋꯥ ꯁꯥꯔꯣꯏꯗꯕ, ꯏꯚꯟ ꯑꯩꯈꯣꯏꯒꯤ ꯃꯌꯥꯡ ꯏꯝꯐꯥꯜ ꯀꯦꯟꯗ꯭ꯔꯒꯤ ꯑꯣꯅꯔꯦꯕꯜ MLA Shri ꯀꯣꯡꯈꯥꯝ ꯔꯕꯤꯟꯗ꯭ꯔꯣ ꯁꯤꯡꯍꯗꯁꯨ ꯑꯩꯈꯣꯏꯅ ꯀꯌꯥꯔꯛ ꯍꯟꯅ ꯁꯤꯒꯤ ꯄꯥꯎꯁꯤ ꯑꯩꯈꯣꯏꯅ ꯍꯥꯏꯖꯈ꯭ꯔꯦꯕ꯫ ꯑꯊꯨꯕ ꯃꯇꯝꯗ ꯍꯥꯏꯔꯤꯕ ꯊꯣꯡꯁꯤ ꯂꯣꯏꯁꯤꯟꯕꯤꯌꯨ, ꯂꯣꯏꯁꯤꯟꯅꯅꯕ ꯗꯤꯄꯥꯔꯠꯃꯦꯟꯗ ꯃꯔꯤ ꯂꯩꯅꯕꯁꯤꯡꯗ ꯅꯠꯇ꯭ꯔꯒ ꯊꯤꯀꯥꯗꯥꯔꯁꯤꯡꯗ, ꯃꯥꯒꯤ ꯀꯣꯟꯇ꯭ꯔꯦꯛꯇꯔꯁꯤꯡꯗ ꯍꯥꯏꯕꯤꯌꯨ ꯍꯥꯏꯅ ꯀꯌꯥꯔꯛ ꯍꯟꯅ ꯍꯥꯏꯈ꯭ꯔꯦ꯫ ꯍꯥꯏꯔꯤꯕ꯭ꯔꯥ ꯍꯥꯏꯗꯕ꯭ꯔꯥ ꯑꯗꯨꯗꯤ ꯑꯩꯈꯣꯏꯁꯨ ꯈꯪꯗꯦ꯫ ꯃꯉꯣꯟꯗ ꯍꯥꯏꯐꯝ ꯊꯣꯛꯄꯗꯤ ꯑꯩꯈꯣꯏ ꯀꯌꯥꯔꯛ ꯍꯟꯅ ꯍꯥꯏꯈ꯭ꯔꯦ꯫ ꯑꯗꯨ ꯉꯁꯤ ꯐꯥꯎꯕ ꯑꯣꯅꯔꯦꯕꯜ MLAꯒꯤ ꯁꯥꯏꯠꯇꯁꯨ ꯀꯔꯤꯒꯨꯝꯕ ꯑꯃ ꯐꯥꯎꯕ ꯄ꯭ꯔꯣꯒ꯭ꯔꯦꯁ ꯂꯥꯛꯇ꯭ꯔꯤ ꯍꯥꯏꯔꯤꯕ ꯊꯣꯡꯁꯤꯒꯤ ꯃꯇꯥꯡꯗ꯫ ꯃꯔꯨꯑꯣꯏꯅ ꯍꯥꯏꯔꯤꯕ ꯊꯣꯡ ꯑꯁꯤꯗꯤ ꯑꯩꯈꯣꯏꯒꯤ ꯊꯣꯡ ꯑꯁꯤꯒ ꯂꯥꯟꯊꯣꯛ ꯂꯥꯟꯁꯤꯟ ꯇꯧꯅꯗꯧꯔꯤꯕ ꯚꯤꯂꯦꯖ ꯑꯅꯤ ꯍꯥꯏꯇꯥꯔꯦ, ꯊꯪꯅꯕꯁꯤꯅ ꯋꯥꯕꯒꯥꯏ ꯀꯦꯟꯗ꯭ꯔ, ꯑꯗꯨꯒ ꯊꯧꯕꯥꯜ ꯗꯤꯁꯇ꯭ꯔꯤꯛ ꯑꯣꯏꯔꯤꯕ ꯑꯁꯤꯒꯤꯁꯦ, ꯑꯗꯨꯒ ꯁꯣꯝꯁꯤꯅ ꯃꯌꯥꯡ ꯏꯝꯐꯥꯜ ꯀꯦꯟꯗ꯭ꯔ꯫ ꯍꯥꯏꯔꯤꯕ ꯑꯅꯤꯁꯤꯗꯤ ꯀꯦꯟꯗ꯭ꯔ ꯀꯦꯟꯗ꯭ꯔ ꯇꯣꯉꯥꯟꯈ꯭ꯔꯒꯁꯨ ꯁꯣꯝꯗ ꯂꯩꯕ ꯃꯍꯩꯔꯣꯏꯁꯤꯡꯁꯦ ꯑꯁꯣꯝ ꯅꯥꯀꯟꯒꯤ ꯁ꯭ꯀꯨꯜꯗ ꯂꯥꯏꯔꯤꯛ ꯇꯝꯕ ꯀꯥꯔꯤꯌꯦꯕ꯫ ꯑꯗꯨꯒ ꯑꯁꯣꯝꯗ ꯂꯩꯕ ꯄ꯭ꯔꯖꯥꯁꯤꯡꯁꯦ ꯁꯣꯝꯗ ꯃꯣꯏꯒꯤ ꯂꯧꯎ ꯁꯤꯡꯎꯕꯒꯤ ꯐꯥꯔꯃꯔꯒꯤꯗꯃꯛ ꯂꯥꯛꯏꯕ꯫ ꯑꯗꯨꯅ ꯃꯔꯨ ꯑꯣꯏꯕ ꯑꯁꯤꯒꯤ ꯚꯦꯂꯤ ꯕ꯭ꯔꯤꯖꯁꯦ ꯑꯩꯈꯣꯏꯒꯤ ꯈꯨꯡꯒꯪ ꯑꯅꯤꯁꯤꯒꯤ ꯑꯣꯏꯅꯗꯤ, ꯀꯦꯟꯗ꯭ꯔ ꯂꯣꯟꯅꯕ ꯑꯅꯤꯁꯤꯒꯤ ꯑꯣꯏꯅꯗꯤ ꯏꯝꯐꯥꯜ ꯚꯦꯂꯤ ꯐꯥꯎꯔꯒ ꯁꯥꯔꯤꯕ ꯚꯦꯂꯤ ꯕ꯭ꯔꯤꯖ ꯑꯁꯦ ꯌꯥꯝꯅ ꯗꯔꯀꯥꯔ ꯑꯣꯏꯌꯦꯕ꯫ ꯃꯁꯤꯗ ꯑꯩꯅ ꯍꯥꯏꯖꯅꯤꯡꯕꯁꯦ, ꯃꯅꯤꯄꯨꯔꯒꯤ ꯍꯧꯖꯤꯛ ꯍꯧꯖꯤꯛ ꯂꯩꯔꯤꯕ ꯑꯩꯈꯣꯏꯒꯤ ꯃꯅꯤꯄꯨꯔ ꯒꯚꯔꯟꯃꯦꯟꯠꯗ ꯑꯩꯅ ꯃꯤꯠꯌꯦꯡ ꯆꯪꯍꯟꯅꯤꯡꯕꯁꯦ, ꯍꯥꯏꯔꯤꯕ ꯊꯣꯡ ꯑꯁꯤ ꯁꯥꯕꯗ ꯆꯦꯟꯅꯔꯤꯕ ꯁꯕ ꯀꯣꯟꯇ꯭ꯔꯦꯛꯇꯔ ꯑꯣꯔ ꯅꯠꯇ꯭ꯔꯒ ꯀꯣꯟꯇ꯭ꯔꯦꯛꯇꯔ ꯑꯁꯤꯅ ꯃꯅꯤꯄꯨꯔꯒꯤ ꯂꯩꯔꯤꯕ ꯁꯔꯀꯥꯔꯒꯤ ꯑꯩꯈꯣꯏꯒꯤ ꯕꯤꯚꯥꯒ ꯄꯥꯏꯕꯤꯔꯤꯕ ꯑꯣꯅꯔꯦꯕꯜ ꯆꯤꯐ ꯃꯤꯅꯤꯁꯇꯔꯗꯒꯤ ꯍꯦꯟꯅ ꯆꯥꯎꯔꯕ꯭ꯔꯥ? ꯅꯠꯇ꯭ꯔꯒꯅ ꯃꯅꯤꯄꯨꯔ ꯗꯤꯄꯥꯔꯠꯃꯦꯟ, ꯑꯩꯈꯣꯏꯒꯤ ꯗꯤꯄꯥꯔꯠꯃꯦꯟꯒꯤ ꯆꯤꯐ ꯏꯟꯖꯤꯅꯤꯌꯥꯔ ꯅꯠꯇ꯭ꯔꯒ ꯑꯦꯅꯤ ꯍꯣꯡꯕ ꯆꯥꯎꯕ ꯏ ꯂꯩꯔꯤꯕꯁꯤꯡꯁꯤꯒ ꯂꯧꯇꯨꯅꯔꯒ ꯍꯥꯏꯔꯤꯕ ꯑꯩꯈꯣꯏꯒꯤ ꯃꯥꯏꯅꯣꯔꯤꯇꯤ ꯀꯟꯁꯦꯟꯇ꯭ꯔꯦꯠ ꯑꯦꯔꯤꯌꯥꯗ ꯂꯩꯒꯗꯧꯕ ꯑꯁꯤꯒꯨꯝꯕ ꯚꯦꯂꯤ ꯕ꯭ꯔꯤꯖ ꯑꯁꯤ ꯃꯥꯏꯅꯣꯔꯤꯇꯤꯅ ꯀꯔꯤ ꯇꯧꯔꯛꯇꯣꯔꯤꯃꯣ ꯍꯥꯏꯅ ꯈꯜꯂꯀꯥꯟꯗ ꯃꯈꯣꯏꯒ ꯂꯧꯇꯨꯅꯔꯒ ꯊꯣꯡꯁꯦ ꯂꯣꯏꯍꯟꯗꯅꯕ ꯁꯤꯜꯂꯕ꯭ꯔꯥ ꯍꯥꯏꯕꯗꯨꯒꯤ ꯆꯤꯡꯅꯕ ꯂꯩꯔꯦ ꯍꯧꯖꯤꯛꯇꯤ ꯑꯩꯈꯣꯏꯗ꯫ ꯑꯗꯨꯅ ꯍꯧꯖꯤꯛꯁꯤ ꯄ꯭ꯔꯖꯥ ꯃꯤꯌꯥꯝꯅ ꯉꯁꯥꯏꯗꯒꯤ ꯑꯩꯈꯣꯏ ꯃꯤꯇꯤꯡ ꯇꯧꯔꯒ ꯈꯟꯅꯔꯒ ꯇꯥꯔꯤꯕ ꯔꯤꯖꯣꯂꯨꯁꯟꯁꯦ ꯑꯇꯩ ꯑꯃꯐꯥꯎ ꯅꯠꯇꯦ꯫ ꯃꯈꯣꯏꯅ ꯊꯣꯡ ꯁꯥꯅꯕꯒꯤꯗꯃꯛꯇ ꯑꯁꯤꯗ ꯌꯣꯠꯃꯟ ꯈꯔ ꯍꯥꯏꯇꯥꯔꯦ, ꯌꯣꯠ ꯑꯃꯟꯕ ꯔꯪ ꯀꯥꯝꯁꯜꯂꯒ ꯄꯨꯔꯛꯄ ꯀꯣꯂꯤꯡ ꯀꯥꯕ ꯈꯔ ꯊꯝꯂꯝꯃꯤꯕ ꯌꯣꯠ ꯑꯁꯦ, ꯑꯁꯤꯒꯤꯁꯤ ꯅꯨꯃꯤꯠ 5ꯅꯤꯒꯤ ꯃꯅꯨꯡꯗ ꯁꯤꯒꯤ ꯊꯕꯛ ꯁꯨꯕꯗ ꯃꯔꯤ ꯂꯩꯅꯔꯤꯕ ꯗꯤꯄꯥꯔꯠꯃꯦꯟꯠꯀꯤ ꯃꯤ ꯑꯣꯏꯒꯦꯔꯥ ꯅꯠꯇ꯭ꯔꯒꯅ ꯀꯣꯟꯇ꯭ꯔꯦꯛꯇꯔꯒꯤ, ꯀꯣꯟꯇ꯭ꯔꯦꯛꯇꯔ ꯍꯥꯏꯇꯥꯔꯦ, ꯊꯕꯛ ꯁꯨꯔꯤꯕ ꯊꯤꯀꯥꯗꯥꯔꯁꯤꯡ ꯑꯣꯏꯒꯦꯔꯥ, ꯂꯥꯛꯄꯤꯔꯒ JYDC ꯑꯃꯗꯤ ꯕꯦꯡꯒꯨꯟ ꯃꯃꯥꯡ ꯌꯨꯠ ꯗꯤꯕꯂꯞꯃꯦꯟ ꯑꯦꯁꯣꯁꯤꯌꯦꯁꯟꯒ ꯇꯥꯟꯅꯔꯒ ꯍꯥꯏꯔꯤꯕ ꯌꯣꯠꯁꯤꯡ ꯑꯁꯦ ꯃꯁꯤꯡ ꯊꯤꯔꯒ ꯑꯩꯈꯣꯏꯅ JCB ꯋꯥꯏꯒꯅꯤ꯫ JYDC ꯑꯃꯗꯤ ꯕꯦꯡꯒꯨꯟ ꯃꯃꯥꯡ ꯌꯨꯠ ꯗꯤꯕꯂꯞ ꯃꯥꯅ ꯄꯪꯉꯥꯡꯗ ꯉꯥꯡꯖꯤꯜꯂꯛꯏ ꯃꯦꯗꯤꯌꯥꯗꯨꯗ꯫ ꯍꯌꯦꯡ ꯇꯔꯦꯡ ꯀꯔꯤꯝ ꯈꯪ ꯈꯪꯗꯕ꯫ ꯑꯗꯨꯝ ꯑꯁꯤ ꯂꯧꯔꯛꯀꯦꯕ꯫ ꯐꯥꯒꯤꯅꯦꯕ ꯁꯤ ꯇꯧꯔꯤ ꯅꯠꯇ꯭ꯔ꯫ ꯑꯗꯨꯋꯥꯏꯗ ꯂꯦꯞꯄ ꯍꯥꯏꯐꯦꯠ ꯌꯦꯡꯉꯣ꯫ ꯌꯣꯠꯁꯦ ꯊꯣꯡ ꯁꯥꯕ ꯂꯥꯛꯄꯗꯤ ꯌꯣꯠꯁꯦ꯫ ꯍꯥꯎ? ꯀꯃꯤꯇꯤꯒꯤ ꯑꯥꯔꯗꯔ ꯄꯤꯔꯁꯦ꯫ ꯀꯃꯤꯇꯤ ꯑꯃꯗ ꯄꯤꯔꯁꯤ꯫ ꯑꯩꯒꯤ ꯂꯧꯒꯗꯕ ꯇꯧꯕ ꯂꯧꯒꯗꯕ ꯈꯔ ꯖꯨꯝ ꯇꯧꯁꯤꯜꯂꯒ ꯅꯝꯕꯤꯔꯣ꯫ ꯑꯩꯈꯣꯏꯁꯦ ꯃꯈꯥꯗ ꯂꯩꯔꯤꯁꯦ꯫ ꯍꯣꯏ꯫ ꯑꯩꯈꯣꯏꯗꯁꯨ ꯌꯦꯡꯊꯗꯕ ꯉꯥꯎꯔꯦ ꯑꯗꯨ꯫ ꯃꯆꯤꯠ ꯃꯆꯤꯠ ꯐꯥꯎꯒꯠꯂ ꯂꯩꯔꯤꯁꯦ꯫ ꯑꯩ ꯎꯏꯌꯦꯕ꯫ ꯌꯥꯅꯤ꯫ JYDCꯅꯦ ꯑꯃꯗꯤ JYDCꯅꯦ꯫ BMYDAꯅꯦ, JYDCꯅꯦ꯫ ꯌꯥꯎꯗꯕ ꯌꯥꯎꯋꯦ ꯑꯗꯨꯝ ꯇꯧꯋꯦ꯫ ꯑꯗꯨ ꯀꯔꯤꯕ ꯉꯁꯥꯏꯒꯤ ꯅꯣꯏꯒꯤꯗꯣ?